ꯅꯨꯡꯁꯤꯖꯔꯕ ꯃꯔꯨꯞꯁꯤꯡ, ꯑꯃꯥꯖꯣꯟ ꯀꯨꯏꯖꯀꯤ ꯉꯁꯤꯗꯤ ꯅꯨꯡꯉꯥꯏꯕ ꯄꯥꯎ ꯑꯃ ꯂꯩꯖꯔꯦ꯫ ꯍꯥꯏꯗꯤ ꯃꯌꯥꯝꯅ ꯅꯍꯥꯟꯈꯩ ꯑꯃꯥꯖꯣꯟ ꯀꯨꯏꯖꯁꯤꯕꯨ ꯑꯋꯣꯏ ꯌꯥꯎꯅꯒ ꯃꯁꯤꯕꯨ ꯄ꯭ꯔꯥꯏꯖꯁꯤ ꯄꯤꯕ꯭ꯔꯥꯅꯦ, ꯑꯗꯒꯤ ꯃꯣꯏꯁꯤ ꯆꯨꯝꯅ ꯁꯨꯝ ꯃꯤ ꯈꯣꯝꯃꯤꯕ ꯖꯥꯠꯂꯥ, ꯇꯧꯁꯤꯟꯅꯔꯤꯕ ꯖꯥꯠꯂꯥ ꯍꯥꯏꯅ ꯈꯜꯂꯝꯕꯗꯣ, ꯑꯩ ꯏꯁꯥꯁꯨ ꯌꯥꯎꯅ ꯌꯥꯎꯅ ꯌꯥꯎꯖꯩ ꯆꯥꯡ ꯅꯥꯏꯅ꯫ ꯑꯩ ꯏꯁꯥꯁꯨ ꯁꯨꯝ ꯊꯥꯖꯕ ꯑꯃ ꯉꯝꯗꯕ ꯍꯥꯏꯇꯥꯔꯦ꯫ ꯑꯩꯅ ꯋꯦꯕꯁꯥꯏꯠ ꯀꯌꯥꯗꯁꯨ ꯊꯤꯖꯩ, ꯃꯣꯏꯁꯤ ꯅꯝꯊꯥꯛ ꯂꯩꯇꯦ ꯍꯥꯏꯕꯁꯤꯃꯗꯤ ꯑꯗꯨꯝ ꯐꯣꯡꯗꯣꯛꯑꯕ꯫ ꯑꯗꯨ ꯑꯣꯏꯔꯁꯨ ꯑꯩ ꯏꯁꯥꯁꯤꯗ ꯊꯥꯖꯔꯨꯗꯕ ꯍꯥꯏꯗꯣ꯫ ꯉꯁꯤꯗꯤ ꯇꯥꯟ ꯆꯥꯕꯒꯨꯝꯗꯅ ꯉꯔꯥꯡꯒꯤ 24 ꯅꯕꯦꯝꯕꯔꯒꯤ ꯉꯔꯥꯡꯒꯤ 500, ꯑꯗꯨꯒ 500ꯅꯦ ꯊꯝꯕ ꯄ꯭ꯔꯥꯏꯖꯅ, ꯑꯗꯨꯒ ꯋꯤꯅꯔꯅ 100 ꯈꯟꯕꯁꯤꯗ, ꯇꯥꯟ ꯆꯥꯔꯨꯗꯨꯅ ꯑꯩꯒꯤ ꯅꯨꯡꯁꯤꯅ ꯇꯤꯟꯅꯖꯔꯤꯕ ꯃꯔꯨꯞ ꯑꯃ ꯌꯥꯎꯔꯛꯄ ꯍꯥꯏꯇꯥꯔꯦ꯫ ꯃꯥꯁꯨ ꯁꯨꯃꯥꯏꯅ ꯃꯦꯁꯦꯖ ꯑꯃ ꯂꯥꯛꯑꯦ ꯍꯥꯏꯗꯅ ꯑꯩꯉꯣꯟꯗ ꯎꯠꯇꯅ ꯑꯩ ꯌꯦꯡꯃꯤꯟꯅꯔꯨꯕ ꯃꯇꯝꯗꯗꯤ ꯑꯃꯥꯖꯣꯟꯒꯤ ꯐꯥꯎꯕꯒꯤ ꯀꯩꯅꯣꯁꯤ ꯑꯣꯏꯔꯝꯃꯦꯕ꯫ ꯑꯗꯨꯗ ꯑꯩꯈꯣꯏꯅ ꯍꯧꯖꯤꯛꯀꯤ ꯄ꯭ꯔꯥꯏꯖꯁꯤ ꯀ꯭ꯂꯦꯝ ꯇꯧꯔꯨꯕ ꯀꯥꯟꯗ ꯆꯨꯝꯗꯅ ꯃꯥꯒꯤ ꯑꯃꯥꯖꯣꯟ ꯄꯦꯖꯇ ꯆꯪꯉꯦ꯫ ꯍꯧꯖꯤꯛ ꯑꯩꯈꯣꯏꯒꯤ ꯃꯔꯨꯞꯁꯤꯒ ꯍꯥꯏꯐꯦꯠ ꯃꯌꯥꯝꯁꯨ ꯎꯅꯕꯤꯌꯨ꯫ ꯃꯥ ꯁꯦꯡꯅ ꯃꯥꯒꯤ ꯃꯣꯕꯥꯏꯜꯒꯤ ꯁ꯭ꯀ꯭ꯔꯤꯟꯁꯣꯠꯇꯨꯁꯨ ꯃꯌꯥꯝꯗ ꯎꯍꯟꯖꯔꯛꯀꯅꯤ ꯑꯩꯅ꯫ ꯑꯗꯨꯒ ꯑꯩꯒꯤ ꯏꯃꯥꯟꯅꯕꯁꯤꯒꯤ ꯃꯤꯡ ꯒꯥꯟꯙꯤ ꯀꯧꯏ꯫ ꯑꯗꯣ ꯃꯥꯒ ꯑꯝꯇꯪ ꯃꯥꯕꯨꯁꯨ ꯑꯝꯇ ꯑꯩ ꯎꯍꯟꯖꯔꯛꯀꯦ꯫ Thank you. ꯊꯥꯒꯠꯆꯔꯤ ꯑꯩꯈꯣꯏ ꯃꯔꯨꯞ ꯁꯟꯖꯤꯠ ꯑꯃꯗꯤ ꯉꯁꯤꯒꯤ ꯌꯦꯡꯁꯤꯟꯁꯤ ꯈꯪꯃꯨꯡꯁꯤ ꯍꯥꯏꯅ ꯃꯤꯡꯊꯣꯟꯕ ꯌꯨꯇꯨꯕ ꯆꯦꯅꯦꯜ ꯍꯥꯡꯕꯤꯔꯤꯕ ꯑꯩꯈꯣꯏꯒꯤ ꯃꯔꯨꯞ ꯁꯟꯖꯤꯠ꯫ ꯑꯁꯤꯒꯨꯝꯂꯕ ꯑꯃꯥꯖꯣꯟ ꯀꯨꯏꯖ, ꯑꯩ ꯍꯥꯟꯅ ꯃꯁꯤꯒꯤ ꯅꯣꯂꯦꯖ ꯀꯔꯤꯝ ꯂꯩꯖꯔꯝꯗꯦ, ꯑꯗꯨꯕꯨ ꯑꯩꯈꯣꯏ ꯃꯔꯨꯞꯁꯤꯒ ꯑꯗꯨꯝ ꯂꯣꯏꯅ ꯇꯤꯟꯅꯖꯕꯅꯤꯅ ꯃꯔꯨꯞꯁꯤꯅ ꯍꯥꯏꯕꯤꯕꯗꯒꯤ ꯑꯩ ꯑꯃꯥꯖꯣꯟꯒꯤ ꯑꯦꯞꯁꯤ ꯂꯧꯊꯖꯔꯕ ꯃꯇꯨꯡꯗ ꯃꯁꯤꯒꯤ ꯄꯥꯁꯋꯥꯔꯗꯅꯆꯤꯡꯕ ꯀꯌꯥ ꯃꯥꯅ ꯁꯦꯝꯕꯤꯕꯅꯦ ꯂꯣꯏꯅ ꯑꯩꯈꯣꯏ ꯃꯔꯨꯞꯁꯤꯅ꯫ ꯑꯗꯨꯒꯤ ꯃꯇꯨꯡꯗ ꯍꯧꯖꯤꯛꯀꯤ ꯑꯩꯈꯣꯏ ꯃꯔꯨꯞꯁꯤꯅ ꯅꯨꯡꯇꯤꯒꯤ ꯑꯃꯥꯖꯣꯟꯒꯤ ꯀꯨꯏꯖ ꯍꯧꯖꯤꯛ ꯍꯧꯖꯤꯛ ꯑꯃꯥꯖꯣꯟ ꯀꯨꯏꯖ ꯍꯦꯛ ꯂꯩꯕ ꯈꯨꯗꯤꯡꯒꯤ ꯊꯥꯒꯠꯄꯤꯔꯤꯕ ꯑꯌꯨꯛꯀꯤ ꯄꯨꯡ 8ꯗꯒꯤꯅ ꯄꯨꯡ 12 ꯐꯥꯎꯒꯤ ꯃꯇꯝ, ꯑꯗꯒꯤ ꯑꯃꯨꯛ 12ꯗꯒꯤꯅ ꯄꯨꯡ 6 ꯐꯥꯎꯒꯤ ꯃꯇꯝ, ꯁꯨꯃꯥꯏꯅ ꯁꯦꯝ ꯁꯦꯝꯃꯒ ꯍꯦꯛ ꯀꯨꯏꯖ ꯂꯩꯕ ꯃꯇꯝ ꯈꯨꯗꯤꯡꯃꯛꯀꯤ ꯑꯟꯁꯥꯔ ꯄꯤꯔ ꯄꯤꯔ ꯊꯥꯒꯠꯄꯤꯔꯛꯄꯁꯤ ꯑꯩꯈꯣꯏ ꯂꯥꯏꯔꯤꯛꯀꯤ ꯅꯣꯂꯦꯖ ꯍꯣꯏ ꯈꯔ ꯂꯩꯖꯔꯒꯁꯨ ꯑꯌꯥꯝꯕ ꯃꯇꯝꯗ ꯂꯥꯏꯔꯤꯛ GKꯒꯨꯝꯕꯁꯤ ꯄꯥꯖꯗꯕꯅꯤꯅ ꯃꯥꯅ ꯊꯥꯒꯠꯄꯤꯔꯛꯄꯁꯤ ꯑꯩꯈꯣꯏ ꯑꯗꯨꯝ ꯌꯦꯡꯖꯔꯒ ꯍꯥꯏꯔꯤꯕ ꯀꯨꯏꯖꯁꯤꯡꯁꯦ ꯑꯗꯨꯝ ꯌꯥꯎꯖꯕꯅꯤ꯫ ꯑꯗꯨꯕꯨ ꯇꯥꯟ ꯆꯥꯔꯨꯕ ꯍꯥꯏꯒꯗ꯭ꯔꯥ, ꯑꯩꯒꯤꯁꯦ ꯉꯔꯥꯡ ꯁꯨꯃꯥꯏꯅ ꯇꯧꯗꯅ ꯃꯦꯁꯦꯖ ꯑꯃ ꯂꯥꯛꯄꯅꯤ꯫ ꯑꯩꯒꯤ ꯃꯣꯕꯥꯏꯜꯁꯤꯗ ꯌꯥꯎꯔꯕ ꯃꯇꯨꯡꯗ ꯅꯪꯁꯤ ꯋꯤꯅꯔ ꯑꯣꯏꯔꯦ ꯍꯥꯏꯕꯒꯤ ꯃꯦꯁꯦꯖ ꯑꯃ ꯂꯥꯛꯄꯁꯤꯗ ꯑꯩꯅ ꯃꯔꯨꯞꯁꯤꯗ ꯍꯪꯕꯅꯤ꯫ ꯃꯔꯨꯞ ꯁꯟꯖꯤꯠ, ꯑꯩꯈꯣꯏ ꯃꯔꯨꯞ ꯁꯟꯖꯤꯠꯁꯤꯗ ꯑꯩ ꯁꯨꯃꯥꯏꯅ ꯇꯧꯗꯅ ꯃꯦꯁꯦꯖ ꯑꯃ ꯂꯥꯛꯑꯦ, ꯃꯁꯤ ꯋꯤꯅꯔ ꯑꯣꯏꯕꯒꯤ ꯃꯥꯜꯂꯦ, ꯃꯁꯤ ꯀꯃꯥꯏꯅ ꯇꯧꯒꯦ ꯈꯣꯠꯀꯦ ꯑꯝꯇ ꯍꯥꯏꯐꯦꯠꯇ ꯌꯦꯡꯃꯤꯟꯅꯁꯦ ꯍꯥꯏꯅ ꯇꯧꯔꯀꯥꯟꯗ ꯌꯦꯡꯖꯔꯀꯥꯟꯗ ꯑꯩꯗꯤ ꯍꯧꯖꯤꯛꯀꯤ ꯑꯃꯥꯖꯣꯟꯒꯤ ꯀꯩꯅꯣꯁꯤꯗ ꯃꯣꯏꯒꯤ ꯋꯦꯕꯁꯥꯏꯠꯁꯤꯗ ꯆꯪꯖꯔꯒ ꯀ꯭ꯂꯦꯝ ꯇꯧꯔꯀꯥꯟꯗ ꯍꯥꯏꯔꯤꯕ ꯁꯦꯟꯐꯝ ꯂꯨꯄꯥ 500 500 ꯊꯝꯕ ꯋꯤꯅꯔꯅ 100 ꯈꯟꯕ ꯑꯣꯏꯔ ꯃꯥꯜꯂꯦ ꯉꯔꯥꯡꯒꯤꯁꯦ꯫ ꯃꯥꯅꯦ꯫ ꯁꯤꯁꯤꯡꯁꯤꯒꯤ ꯃꯅꯨꯡ ꯆꯟꯖꯔꯀꯥꯟꯗ ꯑꯩꯁꯦ ꯍꯧꯖꯤꯛꯀꯤ ꯍꯥꯏꯔꯤꯕ ꯄꯦ ꯃꯣꯏꯅ ꯊꯝꯕꯤꯔꯤꯕ ꯂꯨꯄꯥ 500ꯒꯤ ꯄ꯭ꯔꯥꯏꯖꯁꯦ ꯑꯩꯁꯨ ꯐꯪꯖꯔꯦ꯫ ꯍꯧꯖꯤꯛ ꯃꯣꯕꯥꯏꯜꯗ ꯑꯩ ꯏꯁꯥꯃꯛꯀꯤꯁꯦ ꯃꯣꯕꯥꯏꯜꯗ ꯍꯥꯏꯐꯦꯠ ꯑꯗꯨ ꯌꯥꯎꯔꯒ ꯂꯩꯖꯔꯦ꯫ ꯑꯦꯃꯥꯖꯣꯟꯗ ꯑꯩ ꯃꯥꯏꯁꯤ ꯃꯦꯁꯦꯖꯁꯦ ꯑꯌꯨꯛꯇ ꯂꯥꯛꯄꯅꯦꯕ, ꯑꯌꯨꯛꯇ ꯑꯦꯃꯥꯖꯣꯟꯅ ꯊꯥꯔꯛꯄ ꯍꯥꯏꯇꯥꯔꯦ, ꯁꯨꯃꯥꯏꯅ ꯋꯤꯅꯔ ꯑꯣꯏꯔꯦꯅ꯫ ꯑꯗꯣ ꯀꯣꯜ ꯇꯧꯔꯛꯄ ꯃꯥꯅ, ꯑꯗꯣ "ꯑꯦ, ꯂꯥꯛꯑꯣ ꯌꯦꯡꯁꯦ ꯑꯗꯨꯗꯤ" ꯍꯥꯏꯅ ꯌꯦꯡꯉꯨ ꯃꯇꯝꯗ ꯃꯥꯒꯤ ꯑꯦꯃꯥꯖꯣꯟ ꯄꯦꯁꯤꯁꯨ ꯍꯧꯖꯤꯛ ꯃꯌꯥꯝ ꯎꯠꯆꯔꯛꯀꯦꯕꯀꯣ꯫ ꯑꯩ ꯑꯦꯃꯥꯖꯣꯟ ꯄꯦꯁꯦ, ꯑꯦꯃꯥꯖꯣꯟ ꯑꯦꯞꯇꯨꯗ ꯑꯦꯃꯥꯖꯣꯟ ꯄꯦ ꯍꯥꯏꯅ ꯑꯃ ꯌꯥꯎꯔꯤꯕꯗꯣ ꯑꯗꯨꯝ ꯆꯪꯕꯤꯌꯨ꯫ ꯇꯨ ꯃꯥꯏ ꯇꯨ ꯃꯌꯥꯝ ꯎꯕ ꯉꯝꯕꯤꯕ꯭ꯔꯥ ꯌꯦꯡꯕꯤꯌꯨ꯫ ꯂꯨꯄꯥ 500ꯁꯤ ꯌꯥꯎꯔ ꯂꯩꯔꯕꯅꯦ꯫ ꯑꯩꯈꯣꯏꯅ ꯍꯧꯖꯤꯛꯇ ꯀ꯭ꯂꯦꯝ ꯇꯧꯖꯕꯅꯦ꯫ ꯀ꯭ꯂꯦꯝ ꯇꯧꯕꯒ ꯑꯗꯨꯝ ꯆꯪꯉꯛꯏ ꯃꯥꯒꯤ ꯂꯨꯄꯥ 500ꯁꯤꯡꯒ꯫ ꯑꯗꯨꯒ ꯇꯣ ꯑꯦꯃꯥꯖꯣꯟꯅ ꯊꯥꯕꯤꯔꯛꯄ ꯃꯦꯁꯦꯖꯅꯤ ꯃꯥꯏꯁꯤꯗ ꯂꯩꯔꯤꯁꯤ꯫ ꯑꯃꯅ, "Congratulation, you are a winner in the Amazon Quiz Time 24 November contest. Confirm your prize" ꯍꯥꯏꯗꯅ ꯁꯨꯃꯥꯏꯅ ꯎꯠꯂꯛꯑꯦ꯫ ꯑꯗꯨꯒ ꯑꯩꯈꯣꯏꯅ ꯄ꯭ꯔꯥꯏꯖꯀꯤꯗꯃꯛ ꯀꯟꯐꯥꯔꯝ ꯇꯧꯗꯅ ꯑꯩꯒꯤ ꯑꯦꯃꯥꯖꯣꯟꯒꯤ ꯄꯥꯁꯋꯥꯔꯗ ꯑꯃꯗꯤ ꯔꯦꯖꯤꯁꯇꯥꯔ ꯇꯧꯈꯤꯕ, ꯍꯥꯏꯗꯤ ꯀꯟꯐꯥꯔꯝ ꯇꯧꯈꯤꯕ ꯐꯣꯟ ꯅꯝꯕꯔꯗꯣ ꯍꯥꯞꯄꯤꯔꯒ ꯃꯥꯒꯤ ꯄ꯭ꯔꯥꯏꯖꯁꯤ ꯀ꯭ꯂꯦꯝ ꯇꯧꯕ ꯃꯇꯝꯗ ꯇꯨ ꯁꯤꯗ ꯑꯃꯨꯛ ꯃꯈꯥ ꯊꯪꯕ ꯃꯦꯁꯦꯖ ꯑꯃ ꯂꯩꯔꯤꯕꯁꯦ꯫ ꯁꯤꯗ ꯑꯃꯨꯛ ꯍꯥꯏꯔꯤꯁꯤꯅ, "Congratulation, your Amazon contest prize rupees 500 Amazon Pay balance has been credited to your account" ꯍꯥꯏꯗꯅ ꯁꯨꯃꯥꯏꯅ ꯊꯥꯕꯤꯗꯨꯅ ꯍꯧꯖꯤꯛ ꯑꯩ ꯃꯥꯒꯤ ꯑꯦꯀꯥꯎꯟꯁꯤꯗ ꯆꯪꯉꯦ꯫ ꯑꯗꯣ ꯑꯩꯅ ꯃꯌꯥꯝꯗ ꯈꯪꯍꯟꯖꯅꯤꯡꯉꯤꯕꯅ, ꯑꯩꯒꯤ ꯅꯨꯡꯁꯤꯖꯔꯕ ꯃꯔꯨꯞ ꯒꯥꯟꯙꯤꯗ ꯍꯥꯏꯔꯤꯕ ꯄ꯭ꯔꯥꯏꯖꯁꯤ ꯍꯧꯖꯤꯛ ꯐꯪꯉꯦꯀꯣ꯫ ꯆꯨꯝꯃꯦ ꯍꯥꯏꯁꯤꯃꯗꯤ ꯈꯪꯕꯤꯔꯣ ꯃꯌꯥꯝ, ꯑꯦꯃꯥꯖꯣꯟꯒꯤ ꯀ꯭ꯋꯤꯖ ꯊꯝꯃꯤꯕ ꯄ꯭ꯔꯥꯏꯖꯁꯦ ꯑꯔꯥꯟꯕ ꯅꯝꯊꯥꯛ ꯑꯝꯇ ꯂꯩꯇꯦ꯫ ꯃꯣꯏ ꯆꯨꯝꯅ ꯆꯨꯝꯅ ꯇꯧꯕꯤ ꯍꯥꯏꯕꯁꯤꯃ ꯃꯌꯥꯝ ꯈꯪꯕꯤꯍꯧꯔꯣꯕ꯫ ꯑꯗꯨꯒ ꯍꯥꯏꯗꯤ ꯏꯟꯗꯤꯌꯥ ꯄꯨꯝꯕ ꯇꯧꯕꯅꯤꯅ ꯉꯁꯥꯏꯒꯤ ꯋꯤꯅꯔ ꯑꯣꯏꯕꯒꯤ ꯆꯥꯟꯁꯁꯤꯗꯤ ꯈꯤꯇꯪ ꯅꯦꯝꯕ, ꯑꯗꯨꯒꯤꯗꯃꯛ ꯑꯩꯈꯣꯏꯅ ꯄ꯭ꯔꯥꯏꯖꯁꯤ ꯐꯥꯎꯕ ꯉꯝꯗꯕꯗꯨꯗ ꯉꯁꯥꯏꯒꯤ ꯅꯝꯊꯥꯛ ꯑꯣꯏꯔꯕꯣꯏ ꯅꯤꯡꯅꯕ ꯋꯥꯅꯤ꯫ ꯃꯁꯤ ꯅꯝꯊꯥꯛ ꯅꯠꯇꯦ꯫ ꯁꯦꯡꯅ ꯑꯩ ꯍꯧꯖꯤꯛ ꯑꯩꯒꯤ ꯅꯨꯡꯁꯤꯖꯔꯕ ꯃꯔꯨꯞ ꯒꯥꯟꯙꯤꯒꯤ ꯃꯥꯒꯤ ꯃꯣꯕꯥꯏꯜꯒꯤ ꯁ꯭ꯀ꯭ꯔꯤꯟꯁꯣꯠꯁꯤꯡꯗꯣ ꯑꯩ ꯁ꯭ꯀ꯭ꯔꯤꯟꯗ ꯁꯦꯡꯅ ꯁꯦꯡꯅ ꯃꯌꯥꯝ ꯃꯥꯡꯗ ꯁꯨꯝ ꯎꯍꯟꯖꯒꯅꯤ꯫ ꯑꯗꯨꯒ ꯑꯩ ꯌꯥꯝꯅ ꯍꯔꯥꯎꯖꯩ꯫ ꯑꯩꯉꯣꯟꯗ ꯐꯥꯎꯔꯛꯄꯗꯨ ꯅꯠꯇꯦ ꯑꯩꯅ ꯄꯥꯝꯃꯤꯁꯦ, ꯍꯥꯏꯗꯤ ꯑꯩꯅ ꯁꯨꯃꯥꯏꯅ ꯁꯤꯒꯤ ꯑꯦꯃꯥꯖꯣꯟ ꯀ꯭ꯋꯤꯖ ꯀꯧꯕ ꯁꯨꯃꯥꯏꯅ ꯀ꯭ꯋꯤꯖ ꯀꯟꯇꯦꯁ ꯑꯃ ꯂꯩꯕꯅꯦ ꯍꯥꯏꯕ ꯈꯪꯍꯜꯂꯒ ꯌꯥꯎꯕꯤꯔꯛꯏꯕ, ꯐꯥꯎꯕꯤꯔꯛꯏꯕ ꯃꯌꯥꯝꯁꯤ, ꯃꯁꯤ ꯑꯩꯅ ꯃꯌꯥꯝꯗ ꯎꯠꯆꯕꯗꯨꯅꯦ ꯑꯩꯅ ꯄꯥꯝꯃꯤꯁꯤ꯫ ꯃꯔꯨꯑꯣꯏꯅ ꯃꯣꯏꯗ ꯐꯥꯎꯔꯛꯄꯗꯨ ꯃꯌꯥꯝꯗ ꯈꯪꯍꯟꯕꯗꯣ, "ꯑꯣ, ꯆꯨꯝꯃꯦ, ꯁꯨꯃꯥꯏꯅ ꯑꯦꯃꯥꯖꯣꯟꯒꯤ ꯀꯨꯏꯖꯁꯤ ꯁꯨꯃꯥꯏꯅ ꯑꯆꯨꯝꯕꯅꯦ, ꯐꯥꯎꯕ ꯌꯥꯕꯅꯦ, ꯄ꯭ꯔꯥꯏꯖ ꯁꯨꯃꯥꯏꯅ ꯆꯥꯎꯅ ꯆꯥꯎꯅꯁꯨ ꯊꯝꯃꯤ, ꯑꯄꯤꯛꯄ ꯊꯝꯕꯁꯨ ꯌꯥꯎꯏ꯫ ꯃꯁꯤ ꯑꯆꯨꯝꯕꯅꯦ ꯍꯥꯏꯁꯤ ꯃꯁꯤꯅꯦ ꯑꯩꯅ ꯈꯪꯍꯟꯖꯅꯤꯡꯉꯤꯁꯤ꯫ ꯑꯗꯨꯅ ꯑꯩ ꯌꯥꯝꯅ ꯍꯔꯥꯎꯖꯩ꯫ ꯑꯗꯨꯒ ꯃꯇꯨꯡꯗꯁꯨ ꯑꯩ ꯑꯦꯃꯥꯖꯣꯟ ꯀꯨꯏꯖꯁꯦ ꯑꯗꯨꯝ ꯊꯥꯒꯠꯆꯔꯛꯈꯤꯅꯤ꯫ ꯃꯁꯤꯒꯤ ꯑꯟꯁꯥꯔꯁꯦ ꯃꯌꯥꯝꯅ ꯈꯪꯕꯤꯔ ꯑꯗꯨꯝ ꯈꯨꯝꯕꯤꯌꯨ, ꯑꯗꯩ ꯈꯪꯗ꯭ꯔꯒꯁꯨ ꯀꯔꯤꯁꯨ ꯈꯟꯕꯤꯔꯨꯅꯨ꯫ ꯑꯩꯒꯤ ꯌꯦꯡꯁꯤꯟꯁꯤ ꯈꯪꯍꯧꯁꯤ ꯃꯅꯤꯄꯨꯔ ꯆꯦꯅꯦꯜꯗ ꯑꯟꯁꯥꯔ ꯁꯨꯝ ꯆꯥꯡ ꯅꯥꯏꯅ ꯊꯥꯒꯠꯆꯔꯛꯀꯅꯤ꯫ ꯑꯗꯒꯤ ꯑꯩꯗꯤ ꯀꯨꯏꯖ ꯌꯥꯎꯖꯔꯣꯏ ꯍꯥꯏꯕ ꯃꯤꯁꯤꯡ ꯑꯣꯏꯔꯒꯁꯨ, ꯅꯨꯡꯇꯤꯒꯤ ꯀꯨꯏꯖꯇꯨ ꯌꯦꯡꯂꯒ ꯑꯩꯒꯤ ꯖꯦꯅꯔꯦꯜ ꯅꯣꯂꯦꯖ ꯋꯥꯡꯈꯠꯅꯕ ꯂꯧꯁꯤꯡꯒꯤꯗꯃꯛ ꯅꯨꯡꯇꯤꯒꯤ ꯌꯦꯡꯕꯁꯨ ꯑꯗꯨꯝ ꯌꯥꯔꯦ ꯍꯥꯏꯕ ꯋꯥꯐꯝꯁꯦ ꯑꯩꯅ ꯃꯌꯥꯝꯗ ꯊꯝꯖꯔꯤ꯫